ꯑꯍꯥꯟꯕꯃꯛꯇ ꯆꯦꯅꯦꯜ ꯑꯁꯤꯕꯨ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯀꯪꯂꯩꯄꯥꯛ ꯚ꯭ꯌꯨꯒꯤ ꯃꯥꯏꯀꯩ ꯇꯔꯥꯝꯅ ꯑꯣꯛꯆꯔꯤ꯫ ꯄꯥꯎꯁꯤꯗꯤ ꯌꯨꯝꯐꯝ ꯑꯣꯏꯕ ꯄꯥꯎ ꯈꯔ ꯑꯞꯗꯦꯠ ꯇꯧꯖꯔꯤ꯫ ꯄꯣꯖꯤꯇꯤꯚ ꯑꯣꯏꯕꯤ ꯑꯃꯁꯨ ꯂꯩꯈꯤꯗ꯭ꯔꯦ꯫ ꯇ꯭ꯔꯦꯚꯦꯜ ꯍꯤꯁꯇ꯭ꯔꯤ ꯂꯩꯇꯕ 9 ꯌꯥꯎꯅ 78 ꯄꯣꯖꯤꯇꯤꯚ ꯑꯣꯏꯔꯦ꯫ ꯂꯥꯏꯆꯠ ꯑꯁꯤꯒꯤ ꯄꯣꯖꯤꯇꯤꯚ ꯑꯣꯏꯈꯤꯕ ꯃꯁꯤꯡ ꯄꯨꯟꯅ 4,765 ꯌꯧꯈ꯭ꯔꯦ꯫ ꯏꯝꯐꯥꯜ, ꯑꯥꯒꯁ 18, ꯀꯣꯚꯤꯗ-19 ꯄꯣꯖꯤꯇꯤꯚ ꯑꯣꯏꯔꯕꯤ ꯆꯍꯤ 75 ꯁꯨꯔꯕꯤ ꯅꯨꯄꯤ ꯑꯃꯁꯨ ꯉꯁꯤ ꯑꯌꯨꯛ ꯖꯦꯅꯤꯝꯁ ꯍꯣꯁꯄꯤꯇꯥꯜꯗ ꯂꯩꯈꯤꯗꯕꯒ ꯂꯣꯏꯅꯅ ꯃꯅꯤꯄꯨꯔꯗ ꯂꯩꯈꯤꯗꯕ ꯀꯣꯚꯤꯗ-19 ꯄꯣꯖꯤꯇꯤꯚ ꯑꯣꯏꯕ ꯃꯁꯤꯡ 18 ꯁꯨꯔꯦ꯫ ꯖꯦꯅꯤꯝꯁꯇꯒꯤ ꯐꯪꯕ ꯄꯥꯎ ꯑꯃꯒꯤ ꯃꯇꯨꯡ ꯏꯟꯅ, ꯉꯁꯤ ꯑꯌꯨꯛ ꯄꯨꯡ 7 ꯂꯣꯝ ꯇꯥꯕꯗ ꯃꯁꯥ ꯉꯝꯂꯛꯇꯕꯗꯒꯤ ꯏꯝꯐꯥꯜ ꯋꯦꯁ ꯗꯤꯁꯇ꯭ꯔꯤꯛꯀꯤ ꯀꯩꯁꯥꯝꯄꯥꯠ ꯃꯨꯇꯨꯝ ꯂꯩꯀꯥꯏꯗꯒꯤ ꯅꯨꯄꯤ ꯑꯃ ꯍꯣꯁꯄꯤꯇꯥꯜꯗ ꯄꯨꯈꯠꯂꯛꯈꯤ꯫ ꯅꯨꯄꯤ ꯑꯁꯤꯅ ꯀꯦꯖꯨꯋꯦꯜꯇꯤꯗ ꯊꯝꯂꯒ ꯂꯥꯏꯆꯠ ꯑꯁꯤꯒꯤ ꯔꯦꯄꯤꯗ ꯑꯦꯟꯇꯤꯖꯦꯟ ꯇꯦꯁ ꯇꯧꯕꯗ ꯄꯣꯖꯤꯇꯤꯚ ꯑꯣꯏꯔꯝꯈꯤ ꯍꯥꯏꯔꯤ꯫ ꯂꯥꯏꯆꯠ ꯑꯁꯤꯒꯤ ꯄꯣꯖꯤꯇꯤꯚ ꯑꯣꯏꯔꯕꯤ ꯅꯨꯄꯤ ꯑꯁꯤ ꯍꯣꯁꯄꯤꯇꯥꯜꯗ ꯄꯨꯈꯠꯂꯛꯂꯕ ꯃꯇꯨꯡ ꯏꯀꯨꯏ ꯀꯨꯏꯗꯅ ꯂꯩꯈꯤꯗ꯭ꯔꯦ ꯍꯥꯏꯅ ꯖꯦꯅꯤꯝꯁꯇꯒꯤ ꯐꯪꯕ ꯄꯥꯎ ꯑꯁꯤꯅ ꯐꯣꯡꯗꯣꯛꯂꯛꯂꯤ꯫ ꯃꯍꯥꯛ ꯍꯥꯏꯄꯔꯇꯦꯟꯁꯟ ꯑꯃꯗꯤ ꯐꯤꯚꯔꯁꯨ ꯂꯩ꯫ ꯉꯁꯤ ꯏꯝꯐꯥꯜ ꯋꯦꯁꯇꯒꯤ ꯅꯨꯄꯤ ꯑꯃ ꯂꯩꯈꯤꯗꯕ ꯑꯁꯤ ꯊꯥꯔꯒ ꯃꯅꯤꯄꯨꯔꯗ ꯀꯣꯚꯤꯗ-19 ꯄꯣꯖꯤꯇꯤꯚ ꯑꯣꯏꯕꯗꯒꯤ ꯂꯩꯈꯤꯗꯕ ꯃꯁꯤꯡ 18 ꯁꯨꯔꯦ꯫ ꯑꯃꯔꯣꯝꯗ, ꯍꯧꯈꯤꯕ ꯄꯨꯡ 24, ꯍꯥꯏꯕꯗꯤ ꯉꯔꯥꯡ ꯅꯨꯃꯤꯗꯥꯡꯋꯥꯏꯔꯝꯗꯒꯤ ꯉꯁꯤ ꯅꯨꯃꯤꯗꯥꯡꯋꯥꯏꯔꯝ ꯐꯥꯎꯕ ꯑꯁꯤꯗ ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯔꯁꯣꯅꯦꯜ ꯃꯉꯥ ꯌꯥꯎꯅ ꯃꯤꯑꯣꯏ 78 ꯅꯧꯅ ꯄꯣꯖꯤꯇꯤꯚ ꯑꯣꯏꯔꯦ꯫ ꯂꯥꯏꯆꯠ ꯑꯁꯤꯒꯤ ꯋꯥꯉꯥꯡꯂꯣꯏ ꯑꯃꯁꯨꯡ ꯍꯦꯜꯊꯀꯤ ꯑꯦꯗꯤꯁꯅꯦꯜ ꯗꯥꯏꯔꯦꯛꯇꯔ ꯗꯥꯛꯇꯔ ꯈꯣꯏꯔꯣꯝ ꯁꯁꯤꯀꯨꯃꯥꯔ ꯃꯉꯥꯡꯅ ꯊꯣꯛꯄ ꯆꯦꯔꯣꯜ ꯑꯃꯒꯤ ꯃꯇꯨꯡ ꯏꯟꯅ, ꯍꯧꯈꯤꯕ ꯄꯨꯡ 24 ꯑꯁꯤꯗ ꯁꯦꯟꯇ꯭ꯔꯦꯜ ꯑꯥꯔꯝ ꯄꯨꯂꯤꯁ ꯐꯣꯔꯁꯀꯤ ꯄꯔꯁꯣꯅꯦꯜ ꯃꯉꯥ ꯌꯥꯎꯅ ꯃꯤꯑꯣꯏ 78 ꯅꯧꯅ ꯄꯣꯖꯤꯇꯤꯚ ꯑꯣꯏꯕꯗ ꯃꯤꯑꯣꯏ 69ꯗꯤ ꯃꯄꯥꯟꯗ ꯆꯠꯂꯨꯕꯒꯤ ꯇ꯭ꯔꯦꯚꯦꯜ ꯍꯤꯁꯇ꯭ꯔꯤ ꯂꯩꯇꯦ ꯍꯥꯏꯔꯤ꯫ ꯄꯣꯖꯤꯇꯤꯚ ꯑꯣꯏꯔꯕꯁꯤꯡ ꯑꯗꯨ ꯖꯦꯅꯤꯝꯁ, ꯔꯤꯝꯁ, ꯖꯤꯔꯤꯕꯥꯝ RAT, Noney RAT, Imphal west RAT, DS Bishnupur, Imphal east RAT ꯑꯃꯁꯨꯡ Public Hospital and Research Instituteꯇ test ꯇꯧꯕꯗ ꯈꯪꯈꯤꯕꯅꯤ꯫ ꯄꯣꯖꯤꯇꯤꯚ ꯑꯣꯏꯔꯕꯁꯤꯡ ꯑꯗꯨ ꯏꯝꯐꯥꯜ ꯋꯦꯁ ꯗꯤꯁꯇ꯭ꯔꯤꯛꯇꯒꯤ 44, ꯏꯝꯐꯥꯜ ꯏꯁꯇꯒꯤ 16, ꯕꯤꯁꯅꯨꯄꯨꯔꯗꯒꯤ ꯃꯥꯄꯟ ꯑꯃꯗꯤ ꯅꯣꯅꯦ ꯑꯃꯁꯨꯡ ꯊꯧꯕꯥꯜꯗꯒꯤ ꯑꯅꯤ ꯑꯅꯤꯅꯤ꯫ ꯄꯣꯖꯤꯇꯤꯚ ꯑꯣꯏꯈꯤꯕ ꯖꯦꯅꯔꯦꯜ ꯄꯕ꯭ꯂꯤꯛ 73ꯒꯤ ꯃꯅꯨꯡꯗ ꯏꯝꯐꯥꯜ ꯋꯦꯁꯇꯒꯤ ꯃꯤꯑꯣꯏ ꯃꯔꯤ ꯅꯠꯇꯅ ꯑꯇꯣꯞꯄ ꯃꯤꯑꯣꯏ 69ꯗꯤ ꯃꯄꯥꯟꯗ ꯆꯠꯂꯨꯕꯒꯤ ꯇ꯭ꯔꯦꯚꯦꯜ ꯍꯤꯁꯇ꯭ꯔꯤ ꯂꯩꯇꯦ ꯍꯥꯏꯅꯁꯨ ꯆꯦꯔꯣꯜ ꯑꯗꯨꯅ ꯄꯜꯂꯤ꯫ ꯍꯧꯈꯤꯕ ꯄꯨꯡ 24 ꯑꯁꯤꯗ ꯃꯤꯑꯣꯏ 55 ꯂꯥꯏꯆꯠ ꯑꯁꯤꯗꯒꯤ ꯐꯗꯨꯅ ꯗꯤꯁꯆꯥꯔꯖ ꯇꯧꯈꯤꯕꯒ ꯂꯣꯏꯅꯅ ꯂꯥꯏꯆꯠ ꯑꯁꯤꯗꯒꯤ ꯐꯈꯤꯕꯒꯤ ꯆꯥꯡ ꯆꯥꯗ 58.53 ꯌꯧꯔꯦ꯫ ꯗꯤꯁꯆꯥꯔꯖ ꯇꯧꯈꯤꯕꯁꯤꯡ ꯑꯗꯨꯗꯤ CAPF 20 CCC ꯂꯝꯕꯣꯏ ꯈꯣꯡꯅꯥꯡꯈꯣꯡꯗꯒꯤ 29, ꯆꯨꯔꯆꯥꯟꯄꯨꯔꯗꯒꯤ ꯃꯉꯥ ꯑꯃꯁꯨꯡ ꯎꯈ꯭ꯔꯨꯜꯗꯒꯤ ꯑꯃꯅꯤ꯫ ꯂꯥꯏꯆꯠ ꯑꯁꯤꯒꯤ ꯄꯣꯖꯤꯇꯤꯚ ꯑꯣꯏꯈꯤꯕ ꯃꯁꯤꯡ 4,765, ꯍꯥꯏꯕꯗꯤ ꯖꯦꯅꯔꯦꯜ ꯄꯕ꯭ꯂꯤꯛꯇ 3,544 ꯑꯃꯁꯨꯡ ꯁꯦꯟꯇ꯭ꯔꯦꯜ ꯁꯦꯀ꯭ꯌꯨꯔꯤꯇꯤ ꯄꯔꯁꯣꯅꯦꯜꯗ 1,221 ꯌꯧꯔꯦ꯫ ꯍꯧꯖꯤꯛ ꯂꯥꯌꯦꯡꯕꯒꯤ ꯊꯕꯛ ꯆꯠꯊꯔꯤꯕ ꯑꯦꯛꯇꯤꯚ ꯀꯦꯁ 1,958, ꯖꯦꯅꯔꯦꯜ ꯄꯕ꯭ꯂꯤꯛ 1,012, ꯁꯦꯟꯇ꯭ꯔꯦꯜ ꯁꯦꯀ꯭ꯌꯨꯔꯤꯇꯤ ꯐꯣꯔꯁ 946ꯅꯤ ꯑꯃꯗꯤ ꯗꯤꯁꯆꯥꯔꯖ ꯇꯧꯈꯤꯕꯅ 2,789, ꯖꯦꯅꯔꯦꯜ ꯄꯕ꯭ꯂꯤꯛ 2,515, ꯁꯦꯟꯇ꯭ꯔꯦꯜ ꯁꯦꯀ꯭ꯌꯨꯔꯤꯇꯤ ꯄꯔꯁꯣꯅꯦꯜ 274ꯅꯤ꯫ Thank you.